ꯃꯌꯥꯝ ꯂꯥꯏꯚ ꯊꯥꯕ ꯍꯧꯔꯦ ꯅꯨꯃꯤꯠꯀꯤ ꯍꯥꯏꯃꯟꯅ ꯏꯀꯥꯏꯔꯦ ꯅꯦꯠꯁꯦ ꯑꯩꯒꯤ ꯅꯦꯠꯀꯤ ꯄ꯭ꯔꯣꯕ꯭ꯂꯦꯝꯁꯤꯗ ꯅꯨꯃꯤꯠꯀꯤ ꯍꯥꯏꯕ ꯏꯀꯥꯏ ꯃꯌꯥꯝꯀꯣ ꯑꯗ ꯁꯨꯝ ꯏꯆꯤꯟ ꯏꯅꯥꯎ ꯑꯗꯨꯝ ꯂꯥꯛꯄꯤꯌꯣ ꯕꯣꯕꯣꯛ ꯀꯥꯏ ꯆꯠꯈ꯭ꯔꯦ ꯂꯝꯕꯤꯗ ꯃꯣꯏ ꯊꯣꯛꯄꯗ ꯑꯗꯨꯝ ꯎꯠꯆꯔꯛꯑꯒꯦ ꯃꯌꯥꯝ ꯆꯥꯔꯒ ꯄꯤꯔꯛꯀꯦ mẹ cái năng lấy cái elvi lạc pio năng lạc cái xin ông nhám apa tuh ya? Nyaman. Ayo bro. Apa? Kenapa apa? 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 Nang Ako sabi na may bayan ng gaya. Check ta. Cái nó
Lain cakari, lain cakari. Mesti sulat tadi. Aku nggak ada nama ini. Nama cái cay cay tu. Chị đây chừng nào? Nama cay là. Đi. Ceraladan. Jamanggol kuramjari. Thank you. Nong cara ne jadana tau bani. Jam haung carda nga thong bani. Nako. Leiriba. Ngomong gitu kok. Cho nên du cái nhang cho nên du lại được bố ngasi diwari ta mayam sei salu halapagi mayam phana kuire ni sina uru lai re pa ya me nga ta dre do pero yang ge mundo mayam lai nari baloi chakra bro mayam lai ribo chino mayam neti jade chino chen che te mayam lai ribo lai hai biro ai LBC nuai do mandre ai bai oirage mayam lai ribo chino mayam kana lai gamta hai biro ai LBC loi sal lage masi ne si jam nuai te
ꯁꯨꯝ ꯉꯥꯏꯍꯥꯛ ꯌꯦꯡꯉꯦ ꯇꯧꯕꯅꯤ ꯑꯩꯒꯤ ꯃꯤꯃ ꯂꯥꯛꯀꯗ꯭ꯔꯥ ꯍꯥꯏꯗꯅ ꯏꯆꯤꯟ ꯏꯅꯥꯎ ꯃꯌꯥꯝ ꯊꯣꯛꯅꯔꯕꯣ? ꯀꯅꯥ ꯀꯅꯥ ꯂꯩꯒꯦ ꯃꯌꯥꯝ ꯈꯔ ꯁꯞꯄꯣꯔꯠ ꯇꯧꯕꯤꯔꯝꯃꯣ ꯃꯌꯥꯝ ꯂꯣꯏ ꯆꯠꯈ꯭ꯔꯦ ꯑꯩ ꯕꯥꯏ ꯑꯣꯏꯅ ꯇꯧꯔꯒ ꯀꯅꯥ ꯂꯩꯒꯦ ꯃꯌꯥꯝ ꯒꯨꯗ ꯅꯥꯏꯠ ꯍꯥꯏꯕꯤꯔꯝꯃꯣ ꯏꯅꯥꯎ ꯃꯌꯥꯝ ꯉꯁꯤꯗꯤ ꯑꯩꯒꯤ ꯏꯆꯟ ꯗꯦꯕꯤꯇꯥꯁꯨ ꯂꯥꯛꯇ꯭ꯔꯦ ꯊꯦꯡꯀ꯭ꯌꯨ ꯑꯩꯈꯣꯏꯒꯤ ꯏꯇꯩꯃ ꯑꯣꯖꯥ ꯂꯥꯏꯛ ꯇꯧꯖꯔꯤ ꯊꯦꯡꯀ꯭ꯌꯨ ꯍꯥꯏꯅꯤꯡꯉꯥꯏ ꯂꯩꯇꯅ ꯊꯥꯒꯠꯆꯔꯤ ꯏꯇꯩꯃꯕꯨ ꯆꯠꯂꯤꯗꯣ ꯃꯥꯏ ꯄꯥꯛꯅꯕ ꯆꯠꯄꯤꯔꯣ ꯀꯣ ꯂꯥꯛꯄꯤꯕꯒꯤꯗꯃꯛꯇ ꯏꯇꯩꯃꯕꯨ ꯊꯥꯒꯠꯆꯔꯤ ꯆꯥꯛ ꯆꯥꯔꯕ ꯑꯣꯖꯥ ꯅꯦꯠꯁꯤꯅ ꯍꯧꯖꯤꯛꯇ ꯌꯦꯡꯕ ꯌꯥꯏ ꯉꯁꯤꯗꯤ ꯌꯥꯝꯅ ꯋꯥꯈ꯭ꯔꯦ ꯏꯁꯩ ꯄꯥꯅꯔꯕꯅꯤꯅ ꯑꯗꯨꯕꯨ 12:30ꯐꯥꯎꯇꯗꯤ ꯉꯥꯏꯈꯤꯒꯦ ꯍꯥꯏꯅ ꯁꯨꯝ ꯂꯩꯔꯝꯕꯅꯤ ꯆꯥꯛꯇꯤ ꯂꯥꯝꯃꯕꯀꯣ ꯑꯗꯨꯕꯨ ꯆꯥꯛꯇꯤ ꯆꯥꯗ꯭ꯔꯤ ꯑꯩꯅ ꯉꯥꯏꯍꯥꯛꯇꯪ ꯌꯦꯡꯒꯦ ꯍꯥꯏꯅ ꯄꯥꯎꯁꯦ ꯁꯨꯝ ꯉꯥꯏꯕ ꯇꯟꯁꯤꯟꯗꯅ ꯅꯦꯠ ꯅꯨꯡꯉꯥꯏꯇꯕꯒ ꯆꯥꯛ ꯆꯥꯕ ꯂꯣꯏꯔꯦ ꯅꯦꯠ ꯌꯥꯗꯦ ꯅꯦꯠꯁꯦ ꯎꯔꯨ ꯂꯩꯔꯦ ꯑꯗꯨꯗꯤ ꯆꯥꯛ ꯆꯥꯔꯕ ꯑꯣꯖꯥ ꯅꯦꯠꯁꯤ ꯍꯧꯖꯤꯛꯇ ꯌꯦꯡꯕ ꯌꯥꯏ ꯏꯇꯩꯃ ꯀꯔꯤ ꯏꯟꯖꯥꯡ ꯆꯥꯒꯦ ꯏꯇꯩꯃ ꯀꯔꯤ ꯏꯟꯖꯥꯡ ꯆꯥꯒꯦ ꯑꯝꯇ ꯈꯨꯝꯕꯤꯔꯝꯃꯣ ꯏꯇꯩꯃ ꯀꯔꯤ ꯏꯟꯖꯥꯡ ꯆꯥꯒꯦ ꯈꯨꯝꯗꯕꯁꯤ ꯅꯨꯡꯉꯥꯏꯇꯦ
करेंट चखरेने करेंट चखरे देख no pieces no Mas el pisco se otra dice por la cara dice por la मसू ऐ लाख जागद्रा हाय बेंधौ मसूदबु दुमाइना हंगनब्राने बेंधौ लाखपैदमक नसुनने थबाक लोंना जारिये बेंधौ नसुद दुमाइना हाइबिनुगो बेंधौ ऐदि ngасai बेंधौसे बेंधौगा मारुद्रे ऐदि बेंधौ कयang चागे बेंधौ नतेने ओ ngasigido yam thirabo imai pema ai hairoi बेंधौ लाइफ तनिना this choice